Hello ma'am, ngasisu ꯑꯩꯈꯣꯏꯅ ꯊꯥꯖꯈꯤꯕ ꯁꯤꯂꯤꯡ ꯌꯨꯝꯁꯤꯡꯗꯒꯤ ꯐꯖꯔꯕ ꯌꯨꯝ ꯑꯃꯇ ꯉꯁꯤꯁꯨ ꯊꯕꯛ ꯂꯣꯏꯕꯒꯤ ꯚꯤꯗꯤꯑꯣ ꯑꯃꯇꯪ ꯅꯝꯗꯨꯅ ꯄꯨꯖꯔꯛꯀꯦ꯫ ꯃꯁꯤꯅ ꯕꯣꯔꯒꯤ ꯀꯥ ꯑꯣꯏꯒꯗꯧꯔꯤꯕ ꯀꯥ ꯑꯗꯨꯅꯤ ꯑꯩꯈꯣꯏꯅ ꯐꯖꯔꯕ ꯗꯤꯖꯥꯏꯟ ꯍꯥꯞꯆꯤꯟꯗꯨꯅ ꯁꯦꯝꯈꯤꯕ ꯁꯤꯅ ꯀꯤꯆꯟ ꯕꯥꯠꯔꯨꯝ ꯑꯣꯏꯒꯗꯧꯔꯤꯕ ꯑꯁꯤꯅ ꯑꯩꯈꯣꯏꯅ PVC ꯑꯣꯏꯅ ꯇꯧꯖꯕꯅꯤ꯫ ꯃꯌꯥꯝꯁꯨ ꯁꯤꯒꯨꯝꯂꯕ ꯁꯤꯂꯤꯡ ꯄꯥꯝꯕꯤꯕ ꯂꯩꯔꯒꯗꯤ ꯑꯩꯈꯣꯏꯅ ꯄꯤꯖꯔꯤꯕ ꯅꯝꯕꯔ ꯑꯁꯤꯗ ꯄꯥꯎ ꯐꯥꯎꯖꯤꯟꯕꯤꯔꯛꯎ꯫ ꯃꯌꯥꯝꯅ ꯅꯨꯡꯁꯤꯕꯤꯗꯨꯅ ꯑꯩꯈꯣꯏꯕꯨ ꯊꯕꯛ ꯑꯣꯔꯗꯔ ꯄꯤꯕꯤꯌꯨ, ꯊꯕꯛ ꯁꯨꯖꯒꯦ, ꯃꯌꯥꯝꯒꯤ ꯐꯖꯔꯕ ꯗꯤꯖꯥꯏꯟ ꯀꯌꯥ ꯑꯃ ꯁꯥꯖꯒꯦ, ꯁꯦꯝꯖꯒꯦ ꯑꯍꯣꯡꯕ ꯃꯃꯜꯗ ꯃꯌꯥꯝꯅ ꯅꯨꯡꯁꯤꯕꯤꯌꯨ꯫ ꯃꯁꯤꯅ ꯃꯩ ꯅꯣꯡ ꯔꯪ ꯂꯣꯏꯁꯤꯜꯂꯛꯄꯒꯤ ꯂꯨꯛꯁꯅꯤ ꯃꯌꯥꯝ, ꯐꯖꯩ ꯐꯖꯗꯦ ꯍꯥꯏꯕꯗꯨ ꯀꯃꯦꯟꯗ ꯐꯣꯡꯗꯣꯛꯄꯤꯔꯝꯃꯨ꯫ ꯑꯩꯒꯤ ꯑꯣꯏꯅꯗꯤ ꯌꯥꯝ ꯐꯖꯔꯦꯅ ꯈꯟꯖꯩ ꯗꯤꯖꯥꯏꯟ ꯑꯁꯤ, ꯁ꯭ꯋꯥꯏꯗꯁꯨ ꯄꯥꯛ ꯎꯅꯗꯕꯅꯤ, ꯐꯖꯕ ꯗꯤꯖꯥꯏꯟꯅꯤ꯫ ꯃꯁꯤ ꯍꯥꯏꯗꯨꯅ ꯂꯣꯏꯁꯤꯟꯖꯔꯒꯦ꯫ ꯊꯦꯡꯛ ꯌꯨ꯫